ꯄꯨꯛꯅꯤꯡꯁꯨ ꯋꯥꯈꯜꯁꯨ ꯄꯨꯟꯗꯅ ꯃꯄꯨꯡ ꯃꯥꯅ ꯁꯃꯨ ꯍꯛꯆꯥꯡꯗ ꯃꯄꯨꯡ ꯐꯥꯅ ꯄꯨꯟꯗꯅ ꯂꯩꯌꯦ ꯆꯩꯁꯤꯡ ꯀꯥꯡꯂꯣꯟꯒꯤ ꯃꯇꯨꯡ ꯏꯟꯅ ꯃꯔꯝ ꯑꯗꯨꯅ ꯀꯅꯥꯒꯨꯝꯕ ꯇꯥꯏꯕꯪ ꯑꯃꯒꯤ ꯆꯍꯤ 10 ꯆꯪꯂꯛꯂꯕꯗꯤ ꯃꯊꯧ ꯄꯨꯝꯅꯝ ꯑꯃ ꯃꯍꯥꯛꯀꯤ ꯄꯥꯡꯊꯣꯛꯄꯤꯔꯦ ꯍꯥꯏꯔꯒ ꯑꯩꯈꯣꯏꯅ ꯃꯍꯥꯛꯀꯤ ꯄꯨꯟꯁꯤꯒꯤ ꯁꯤꯟꯊꯥ ꯀꯔꯤ ꯄꯥꯡꯕ ꯌꯥꯔꯦ, ꯀꯔꯤ ꯇꯝꯒꯗꯧꯔꯤꯕꯅꯣ, ꯀꯔꯤ ꯇꯧꯒꯗꯧꯔꯤꯕꯅꯣ, ꯀꯔꯤ ꯁꯩꯍꯧ ꯇꯧꯔꯛꯀꯗꯧꯔꯤꯕꯅꯣ, ꯃꯍꯥꯛꯀꯤ ꯄꯨꯟꯁꯤꯒꯤ ꯆꯠꯅꯅꯕ ꯂꯝꯕꯤ, ꯍꯤꯡꯅꯅꯕ ꯂꯝꯕꯤ, ꯑꯗꯨꯒꯨꯝꯕ ꯂꯝꯕꯤ ꯂꯝꯁꯥꯡ ꯆꯠꯀꯗꯧꯕꯗꯨꯒꯤ ꯋꯥꯔꯦꯞ ꯂꯧꯕ ꯃꯇꯝꯗꯣ ꯀꯨꯟ ꯍꯥꯏꯕꯁꯤ ꯑꯣꯏ꯫ ꯃꯔꯝ ꯑꯗꯨꯅ ꯉꯁꯤ 19ꯁꯤꯗ ꯂꯩꯕꯥꯛ ꯃꯤꯌꯥꯝꯗ ꯃꯐꯝ ꯑꯁꯤꯗ ꯇꯤꯟꯗꯅ ꯂꯩꯕꯤꯔꯤꯕ ꯏꯄꯥ-ꯏꯄꯨꯁꯤꯡ, ꯏꯆꯥ-ꯏꯁꯨꯁꯤꯡ, ꯏꯆꯦ-ꯏꯆꯟꯁꯤꯡ ꯂꯩꯔꯤꯕ ꯃꯌꯥꯝꯁꯦ ꯃꯁꯤꯅ ꯅꯤꯡꯁꯤꯡꯖꯅꯤꯡꯕꯗꯤ 19ꯕ ꯅꯨꯃꯤꯠꯅꯦ ꯄꯟꯊꯧ ꯏꯄꯥꯟꯁꯦ ꯄꯂꯦꯝ ꯏꯃꯥꯟꯁꯦ ꯊꯃꯣꯏꯅꯨꯡꯗ ꯄꯂꯦꯝ ꯄꯟꯊꯧꯕꯨ ꯆꯦꯠꯅ ꯊꯥꯒꯣꯟꯅꯁꯦ ꯂꯩꯄꯥꯛ ꯑꯁꯦ ꯑꯋꯥ ꯑꯅꯥꯅ ꯄꯤꯛ ꯊꯜꯂꯦ, ꯃꯤꯀꯞ ꯃꯤꯔꯥꯎ ꯈꯣꯟꯅ ꯄꯤꯛ ꯊꯜꯂꯦ, ꯄꯨꯛꯅꯤꯡ ꯂꯩꯇꯥꯔꯛꯇꯕ, ꯈꯣꯏꯔꯥꯡ ꯈꯣꯏꯁꯥꯎꯅꯔꯛꯄ, ꯆꯦꯡꯒꯨꯝ ꯆꯦꯡꯒꯥꯟꯅꯔꯛꯄ ꯂꯣꯏꯗꯥꯟ ꯃꯁꯤꯡ ꯌꯥꯝꯃꯦ, ꯂꯥꯡꯍꯩ ꯀꯨꯝꯁꯤꯡ ꯃꯁꯤꯡ ꯌꯥꯝꯃꯦ꯫ ꯂꯩꯄꯥꯛ ꯑꯁꯤ ꯀꯔꯝꯕ ꯃꯇꯝꯗ ꯏꯪꯅ ꯆꯤꯛꯅ ꯂꯩꯔꯒꯗꯒꯦ ꯍꯥꯏꯗꯅ ꯀꯪꯂꯩ ꯂꯩꯄꯥꯛꯀꯤ ꯃꯅꯨꯡ ꯃꯄꯥꯟ ꯈꯥꯏꯗꯅ ꯃꯔꯝꯗꯝ ꯃꯔꯩꯄꯥꯛꯄꯨ ꯅꯨꯡꯁꯤꯖꯕ ꯃꯤꯑꯣꯏ ꯈꯨꯗꯤꯡꯃꯛꯅ ꯃꯥꯅ ꯊꯃꯣꯏꯅꯨꯡꯗ ꯊꯥꯒꯣꯟꯅꯖꯕ ꯈꯣꯏꯌꯨꯝ ꯂꯥꯏꯗ ꯑꯏꯪꯕ ꯑꯇꯞꯄ ꯏꯪꯅ ꯅꯨꯡꯉꯥꯏꯕ ꯄꯨꯟꯁꯤ ꯂꯝꯗꯝ ꯑꯁꯤꯗ ꯄꯤꯅꯕꯤꯌꯨ ꯍꯥꯏꯔꯗꯅ ꯃꯐꯝ ꯈꯨꯗꯤꯡꯃꯛꯇꯒꯤ ꯐꯣꯡꯅ ꯂꯣꯟꯅ ꯀꯌా ꯈꯣꯏꯔꯝꯅꯔꯤ꯫ ꯅꯨꯡꯉꯥꯏꯒꯅꯤ ꯈꯟꯅ ꯁꯥꯔꯨꯕ ꯃꯌꯨꯝ ꯍꯤꯡꯒꯣꯜ ꯆꯥꯏꯒꯣꯜ ꯅꯨꯡꯗꯨꯗ ꯂꯩꯔꯒ ꯄꯨꯛꯅꯤꯡ ꯇꯞꯅ ꯅꯨꯡꯉꯥꯏ ꯃꯔꯥꯡ ꯀꯥꯏꯅ ꯂꯩꯅꯤ ꯍꯥꯏꯅ ꯂꯩꯔꯨꯕ ꯁꯦꯝꯃꯨꯕ ꯍꯤꯡꯒꯣꯜꯀꯌꯥ ꯄꯂꯦꯝ ꯄꯟꯊꯧꯅ ꯃꯄꯥꯔꯤꯒꯤꯅꯤ, ꯃꯃꯣꯝꯒꯤꯅꯤ, ꯃꯗꯨ ꯃꯁꯨꯒꯤꯅꯤ ꯍꯥꯏꯅ ꯊꯝꯃꯝꯕ ꯍꯤꯡꯒꯣꯜ कया लैलुक फंगदना लांजेलनदना लम्हांदा लौबुक्ता संतप कयादा पुंसी लेनबा सिलेनाव कया यावी असिगुंबा लालक्सिदा ngasi leipak miyamgi mangda leipak nithaugi mangda loina na sagai aigi iekcha salai aigi ielu oibasin salai tareki mapari mamomsin luk kayagi lucingba leikai lakpa khul lakpa khunbu bisin tongan ba masin sinthada wapung moina maipuna thabak pangthokpiriba mayam punamakta ngasi salai puri maikaidagi palem imana mayamda hangatchau haidana kaisu khangedraba taibang oiba aigi lawai koirin thakta thongatpirappa yawa paramasidi leipak ingna mara tapna karamna pangadage haibagi param amatam hayo haidana takpirapani maramaduna ngasigi mayam punamakta tabiriba tinbiriba loina na Chile sibu yeng biriba mayam punamakta kubak chandu tara lorna thangat charibu wafamdi leipak in mara tapna pananagi
pambi kaya lerong gani kaya lerong madugi manungdagi icham jamba irai laiba pambi amakatang ay hanang pantok siya madugi pambi do lay pa miyam amangda hanggat jawo hay na pala mimana tapi badagi mayami mapamda wapam masya kaisu khanggedraba ina thanggat jabani masida soi kilan kibat kaya yauba taibang moibarina leipak miyamdi koyum lagi matik mayai leibarina leipak miyam mapamda yawa pausanaragpada mangtung unarakpa thakha unarakpa haigadabana hayohdaba hayoidabana haidokiba soi kilan kiba mayam yauba matamda mayam punamagana ngakpiramu kadmiramu haina mayam punamagna kubak sangyo taralo nito kaya lisina punyamde Nagdang masya mikap minaw ko na kapang kulimagta tille ware yung dasu awa anana piktad amaga nung sinadaba launin ba chaning ba magi punin bagi tan bagi wakal na machin manaw kay narakpa masama ma kay narakpa mapa kay narakpa kaya to mi oiraktere sadu lichat ay asumna tawraba matam loina na ilay pa kasi mi oi khragadra haibagi punda pakat pa leita ko ko matam yung na law maputan ba haiba ipai pugi yawa wahi masi sing da bagamde adu kun tawrak labo matam masida ai koi karan to sige haidana ai koi ware haidana dum kappagal laibana sumbra ngasidi mamangay gi mato muna kutta kulay paina are bu kulay paina yek na mayo yaru bagi kitik su ai koi gi oide matam su oide mahi mayai punamak lauthokraba panggal lauthokraba wakal lausin punamak phajan punsin dan thammaba leipak amagi mi ngata oile push asiguma matamda nungai yai pa ingat maratap na panunan bagi pamay tiba hai bese arubo wala adubo palemi mana tapi beda pari nung si besingo itu isu sau riba singo arubo su leita bane arai basu leita bane kopi koklen puriba napan pantau oiba awang ko ru asupa pantau na pana masik mangan pibiragadi aruba sulai pibiragadi arai basuluye pandai tiyo haidana hai bibale aduna ihan bata wala bimana tapi besi lup karino khango lu mayam na punsin ba lu habi ko lu kaw lu mayam sina yana dana khanna dana simadi taw sihada manaba wakal amaga loina na punsin ba do lup kaw lu mayam na punsin ba lugi apun ba masak lup kaw lup pasibu singaga chat di beto lup sing ba ko lup sing badagi pamay dadi lup sing ba la aduna lup sing ba lup kanglup puru samlup sanggu masibu singduna puning ba mai kaida puriba lup sing ba lup lakpa sil lakpa
ningol lakpa piba lakpa khun lakpa leikai lakpa khunpu haidi mayamna khunpu haina ningthau lengba angambasing makhoi mayam masinane nahanung adungai mathai thaina ningthau palingai matamgi silam sinthaga mahou na langun langdai naraklaba mipot na ipot saning laklaba oning laklaba matam sigi chatna lon loi kan loi kum naraklabada adungai gi lup chilamba nabudo nabendo singi karam sintha panglamba masigi taibang oiba nungsiraba pari imomsing nakoi nungsing ningdabarane khangnindabarane angam matau singni hainai koina khalamba mayam dumahana singagadi yare haina khalamba mayam ama ipai mayam ama lerami matamduda anganba matamda makoina karam tombage haibado khangindabra ningsingindabra akau bagi leiron da chandana leisangraba matamgi chenana kupsangraba khumdingraba yawa wari kaya lei ningthau longi wari phambal longi wari phambal lan ningthau lan leipa khunai lan puya lai talachen danan lei ho badi kharadane lachandaba mayam leipak biyan chinda wakhalda pukninda tunaga maruta mapal khau masa long mapan sa mahi yanba thogo kaya le khairu batangubadi yadaba wa kaya maramni lathuk lone ningthau di angam bane wasa sajai pai bane warak watenge yadragana mihat mipun tauge sagai salai tumna hatke hairakani makoigi mayok to wangang bayade aduna lairukta lachalambadi makoini yaba khara khatta masimadi phongdokpa yare masimadi haidokpa yare haibadu khara khatta phongdokpa yadaba mayam amadi ipa ipu singi matam madugi leipak basa singi wakhalda pokninda maru luthupnana leiba pungai Masipunamat matam-matamgi matungina hangdorakpa haidorakpa nairakani matam ngaise aikoina khangamdadana hekta haudu parap hekta tawruni hairagadi akaiba kaya thorakani nanu paleni mana mayamna takpikre sanada tamphat thinba haibu khango karigi haisu leiba khangsu leiba haijo haijin pharaba thang aduna khairaga haijin pharaba thang ado aduna khairaga taibangna chindamnabadi hairang mahau phamna nungaigani wakhalju pukningju samhakchangju pangan hapkani haido
ꯃꯨꯜꯍꯟꯅꯤꯡꯉꯤꯅꯤ ꯍꯥꯏꯔꯗꯅ ꯑꯩꯈꯣꯏꯅ ꯑꯣꯝꯃꯒ ꯇꯧꯕ ꯅꯝꯗꯅ ꯃꯨꯜꯍꯟꯕ ꯃꯗꯨꯒꯨꯝꯕ ꯃꯈꯜꯒꯤ ꯍꯩꯔꯥꯡꯗꯨꯗꯤ ꯍꯩꯔꯥꯡ ꯃꯨꯟꯗꯅ ꯆꯥꯔꯒꯗꯤ ꯅꯝꯗꯅ ꯃꯨꯜꯍꯜꯂꯒ ꯆꯥꯔꯒꯗꯤ ꯃꯍꯥꯎ ꯐꯪꯉꯣꯏ ꯑꯣꯝꯃꯒ ꯃꯨꯜꯍꯟꯗꯅ ꯑꯣꯝꯕ ꯅꯨꯡꯉꯥꯏꯇꯦ ꯍꯥꯏꯗꯅ ꯆꯥꯔꯒꯁꯨ ꯁꯤꯟꯃꯟꯗꯅ ꯅꯆꯤꯟ ꯅꯌꯥ ꯀꯨꯝꯅꯤ ꯍꯥꯏꯗꯅ ꯄꯂꯦꯝꯅꯤ ꯃꯥ ꯇꯥꯛꯄꯤꯕ ꯃꯔꯝ ꯑꯗꯨꯅ ꯑꯩꯈꯣꯏꯗ ꯋꯥꯔꯤꯁꯦ ꯉꯥꯏꯕ ꯉꯝꯗꯕꯅꯤ ꯑꯁꯤꯒꯨꯝꯕ ꯉꯥꯏꯕ ꯉꯝꯗ꯭ꯔꯦ ꯍꯥꯏꯗꯅ ꯑꯩꯈꯣꯏꯅ ꯃꯇꯝ ꯃꯇꯝꯒꯤ ꯇꯧꯔꯛꯀꯗꯧꯕ ꯃꯇꯝ ꯃꯇꯝꯒꯤ ꯐꯣꯡꯉꯛꯀꯗꯧꯕ ꯌꯥꯋꯥꯂꯤꯌꯣꯟꯁꯤꯡꯗꯣ ꯑꯩꯈꯣꯏꯅ ꯍꯦꯛꯇ ꯐꯣꯡꯗꯣꯛꯎꯕ ꯍꯦꯛꯇ ꯍꯥꯏꯔꯨꯕ ꯌꯥꯗꯦ ꯑꯗꯨ ꯅꯣꯡꯃꯅꯤ ꯉꯁꯤ ꯃꯇꯤꯛ ꯃꯌꯥꯏ ꯆꯦꯜꯂꯕ ꯈꯣꯌꯨꯝ ꯂꯥꯏꯒꯨꯝꯕ ꯑꯈꯪ ꯑꯍꯩ ꯀꯌꯥꯅ ꯉꯁꯤ ꯐꯥꯎꯕ ꯁꯥꯐꯣꯡꯂꯛꯇꯗꯅ ꯀꯌా ꯑꯃ ꯂꯩꯕꯁꯤ ꯉꯥꯏꯕ ꯇꯥꯕꯅꯤ ꯑꯗꯨꯅ ꯉꯁꯤ ꯑꯩꯈꯣꯏꯅ ꯃꯈꯣꯏ ꯉꯥꯏꯅ ꯃꯇꯝꯒꯤ ꯂꯤꯔꯣꯟ ꯉꯥꯏꯅ ꯃꯇꯝꯒꯤ ꯊꯣꯡꯂꯣꯟ ꯍꯥꯡꯉꯛꯄ ꯉꯥꯏꯅ ꯑꯩꯈꯣꯏ ꯀꯩꯗꯧꯒꯗꯒꯦ ꯍꯥꯏꯕꯒꯤ ꯃꯔꯝ ꯑꯃ ꯑꯩꯈꯣই ꯈꯟꯕ ꯇꯥꯕ ꯑꯗꯨꯅ ꯅꯍꯥꯟꯅꯣꯡ ꯑꯗꯨꯉꯩ ꯃꯍꯧꯅ ꯂꯥꯡꯉꯣꯟ ꯅꯪꯗꯥꯏꯅꯔꯛꯄ ꯍꯥꯏꯕꯗꯤ ꯃꯍꯧ ꯍꯥꯏꯕꯗꯤ ꯃꯍꯧꯁꯥ ꯍꯥꯏꯕꯅꯤ ꯃꯥꯅ ꯍꯧꯔꯛꯄꯗꯣ ꯑꯩꯈꯣꯏꯅ ꯁꯦꯝꯃꯨꯕ ꯁꯥꯔꯨꯕ ꯅꯠꯇꯕ ꯂꯥꯡꯉꯣꯟ ꯅꯪꯗꯥꯏꯅꯔꯛꯄ ꯍꯥꯏꯗꯤ ꯑꯃꯒ ꯃꯊꯪ ꯇꯥꯏꯅꯔꯛꯄꯗꯣ ꯃꯁꯤꯗ ꯑꯩꯈꯣꯏꯒꯤ ꯂꯥꯏꯕꯛ ꯊꯤꯔꯤꯕꯗꯤ ꯀꯪꯂꯩꯒꯤ ꯄꯨꯋꯥꯔꯤꯗ ꯃꯤꯄꯣꯠ ꯀꯌꯥ ꯏꯄꯣꯠ ꯑꯣꯏꯅꯤꯡꯗꯅ ꯑꯩꯈꯣꯏ ꯉꯥꯎꯔꯤ ꯀꯪꯂꯩ ꯂꯤꯆꯠ ꯅꯠꯇꯕ ꯀꯪꯂꯩ ꯁꯥꯖꯠ ꯅꯠꯇꯕ ꯀꯪꯂꯩ ꯐꯤꯖꯦꯠ ꯆꯛꯆꯥ ꯅꯠꯇꯕ ꯀꯌꯥ ꯑꯩꯈꯣꯏꯅ ꯃꯄꯥꯟꯗꯒꯤ ꯇꯝꯃꯤ ꯆꯥꯎꯈꯠꯂꯕꯅꯤ ꯑꯐꯕꯅꯤ ꯍꯥꯏꯗꯅ ꯑꯩꯈꯣꯏꯅ ꯈꯜꯂꯦ ꯃꯤꯇꯣꯞ ꯂꯥꯏꯅꯤꯡꯅ ꯏꯁꯥꯒꯤ ꯂꯥꯏꯅꯤꯡ ꯑꯣꯏꯔꯦ ꯍꯥꯏꯔꯒ ꯑꯩꯈꯣꯏꯁꯦ ꯆꯥꯎꯊꯣꯛꯆꯩ ꯄꯨꯝꯖꯩ ꯃꯤꯒꯤ ꯃꯇꯧ ꯇꯝꯃꯒ ꯍꯤꯡꯕ ꯃꯤꯇꯝꯕꯥꯜ ꯍꯥꯏꯕꯗꯣ ꯑꯩꯈꯣꯏ ꯑꯣꯏ ꯃꯤꯒꯤ ꯄꯣꯠ ꯊꯤꯒꯠꯂꯒ ꯃꯤꯄꯣꯠꯀꯤ ꯐꯖꯕꯗꯨ ꯉꯥꯡꯉꯀꯥꯟꯗ ꯏꯁꯥꯁꯦ ꯑꯈꯪꯕꯅꯤ ꯑꯍꯩꯕꯅꯤ ꯍꯥꯏꯅ ꯄꯣꯡꯉꯤꯕ ꯑꯩꯈꯣꯏꯁꯦ ꯑꯩꯈꯣꯏꯒꯤ ꯑꯁꯤꯒꯨꯝꯕ ꯑꯁꯦ ꯇꯣꯛꯂꯛꯑꯒ ꯏꯔꯝꯗꯝ ꯑꯁꯤꯗ ꯀꯔꯤ ꯂꯩꯔꯝꯒꯦ ꯅꯪꯒꯤ ꯅꯄꯥꯅ ꯅꯪꯒꯤ ꯅꯄꯨꯅ ꯅꯪꯒꯤꯗꯃꯛ ꯀꯔꯤ ꯊꯝꯃꯝꯃꯒꯦ ꯍꯥꯏꯕꯗꯣ ꯇꯥꯕꯨ ꯍꯥꯡꯗꯣꯛꯑꯒ ꯌꯦꯡꯉꯣ ꯍꯥꯏꯕꯅꯦ ꯌꯦꯡꯁꯦ ꯑꯗꯨ ꯅꯨꯡꯒꯤꯗꯃꯛꯇ ꯂꯝꯗꯝ ꯑꯁꯤꯗ ꯃꯤꯔꯣꯜ ꯀꯌꯥ ꯅꯤꯡꯁꯤꯡꯕ ꯊꯣꯛꯇ꯭ꯔꯤꯉꯩ ꯃꯇꯝꯗꯒꯤ ꯂꯨꯞ ꯆꯤꯡꯂꯝꯕ ꯏꯕꯨꯙꯧ ꯏꯕꯦꯟꯙꯧꯁꯤꯡꯅ ꯀꯔꯝꯅ ꯁꯤꯟꯊꯥ ꯄꯥꯡꯂꯝꯕ ꯀꯔꯝꯅ ꯂꯩꯄꯥꯛ ꯉꯥꯛꯂꯝꯕ ꯑꯀꯛꯅꯕ ꯅꯤꯡꯊꯧ ꯑꯃꯒꯤ ꯋꯥ ꯅꯠꯇꯦ ꯑꯗꯨꯒꯨꯝꯕ ꯏꯕꯨꯙꯧ ꯏꯕꯦꯟꯙꯧꯁꯤꯡ ꯑꯗꯨꯒꯤ ꯆꯠꯅ ꯂꯣꯟꯆꯠꯇꯣ ꯀꯔꯤꯅꯣ ꯍꯥꯏꯕꯁꯦ ꯑꯩꯈꯣই ꯑꯃꯨꯛꯇꯪ ꯅꯤꯡꯁꯤꯡꯁꯤ ꯑꯃꯨꯛꯇꯪ ꯄꯨꯟꯅ ꯈꯪꯃꯤꯟꯅꯁꯤ ꯀꯔꯤ ꯅꯤꯡꯁꯤꯡꯒꯗꯧꯕꯅꯣ ꯃꯔꯝꯗꯤ ꯃꯤꯇꯣꯞꯀꯤ ꯆꯠꯅ ꯀꯥꯡꯂꯣꯟ ꯃꯌꯥꯝꯅ ꯑꯩꯈꯣꯏꯒꯤ ꯍꯧꯔꯛꯉꯩꯒꯤ ꯂꯤꯆꯠ ꯃꯌꯥꯝꯗꯣ ꯈꯨꯝꯖꯤꯟꯈ꯭ꯔꯦꯕ ꯃꯇꯝꯒꯤ ꯂꯩꯔꯣꯟꯅꯨꯡꯗ ꯊꯥꯅ ꯈꯨꯝꯖꯤꯟꯈ꯭ꯔꯦ ꯃꯁꯤꯗꯤ ꯍꯥꯏꯗꯣꯛꯁꯦ ꯌꯦꯡꯁꯤ ꯉꯜꯂꯤꯉꯩ ꯃꯇꯝꯗꯗꯤ ꯇꯔꯥ ꯂꯩꯄꯥꯛ ꯃꯤꯌꯥꯝ ꯑꯁꯤꯗ ꯇꯔꯦꯠ ꯁꯦꯟꯖꯥꯒꯤ ꯋꯥꯀꯣꯡ ꯁꯦꯟꯗꯤ ꯃꯤꯆꯝ ꯃꯤꯌꯥꯝꯅ ꯄꯨꯅ ꯊꯥꯡꯅ ꯉꯝꯅꯔꯝꯗꯦ ꯂꯣꯏꯅꯃꯛ ꯄꯩꯁꯥ ꯄꯥꯏꯕ ꯅꯠꯇꯦ ꯑꯉꯝꯕ ꯀꯅꯥꯒꯨꯝꯕ ꯑꯃ ꯀꯔꯤꯒꯨꯝꯕ ꯑꯃ ꯊꯣꯛꯏ ꯍꯥꯏꯔꯀꯥꯟꯗ ꯄꯣꯠꯀ ꯑꯣꯟꯅꯕꯅꯦ
ꯀꯅꯥꯒꯨꯝꯕ ꯃꯤꯌꯨꯝꯗ ꯅꯨꯡꯁꯤ ꯃꯤꯅꯥ ꯊꯣꯛꯑꯦ ꯅꯠꯇ꯭ꯔꯒꯅ ꯂꯨꯍꯣꯡ ꯈꯪꯗꯣꯡꯕ ꯀꯔꯤꯒꯨꯝꯕ ꯊꯕꯛ ꯑꯃ ꯇꯧꯒꯗꯧꯔꯤ ꯍꯥꯏꯕ ꯃꯇꯝꯗ ꯃꯥꯒꯤ ꯃꯌꯨꯝꯗ ꯆꯠꯂꯒ ꯅꯪꯒꯤ ꯀꯔꯤ ꯋꯥꯠꯂꯤꯕꯒꯦ ꯍꯥꯏꯕꯗꯨ ꯌꯦꯡꯉꯀꯥꯟꯗ ꯑꯩꯒꯤ ꯂꯩꯕ ꯄꯣꯠ ꯄꯨꯅꯔꯛꯑꯒ ꯃꯥꯒꯤ ꯃꯐꯝꯗ ꯄꯤꯔꯝꯃꯦ ꯃꯗꯨꯅ ꯉꯁꯤ ꯐꯥꯎꯕ ꯑꯩꯈꯣꯏꯅ ꯄꯣꯠ ꯄꯥꯡ ꯍꯥꯏ ꯄꯣꯠ ꯑꯣꯏꯅ ꯄꯥꯡꯂꯝꯃꯦ ꯀꯔꯤ ꯋꯥꯠꯂꯤꯕꯒꯦ ꯍꯥꯏꯗꯅ ꯌꯦꯡꯕ ꯂꯥꯛꯄꯗꯣ ꯃꯗꯨꯕꯨ ꯄꯣꯠ ꯌꯦꯡ ꯍꯥꯏ ꯄꯣꯠ ꯌꯦꯡ ꯄꯣꯠ ꯄꯥꯡ ꯇꯧꯔꯝꯕ ꯂꯩꯄꯥꯛ ꯉꯁꯤꯗꯤ ꯁꯦꯟꯗ ꯂꯣꯏꯅ ꯑꯣꯟꯈ꯭ꯔꯦ ꯇꯔꯦꯠ ꯁꯦꯟꯖꯥ ꯁꯦꯟꯀꯨꯞ ꯁꯦꯟꯆꯥꯏꯁꯤꯡꯁꯤꯅ ꯑꯩꯈꯣꯏꯒꯤ ꯏꯊꯛꯇ ꯀꯨꯞꯄꯒ ꯂꯩꯈ꯭ꯔꯦ ꯃꯇꯝꯒꯤ ꯃꯇꯨꯡ ꯏꯟꯅ ꯈꯣꯌꯨꯝ ꯂꯥꯏꯗ ꯀꯠꯀꯗꯕ ꯍꯩꯔꯥꯡꯁꯨ ꯂꯩꯔꯥꯡꯁꯨ ꯃꯩꯕꯤ ꯃꯩꯔꯥ ꯃꯌꯥꯝ ꯄꯨꯝꯅꯃꯛ ꯇꯔꯦꯠ ꯁꯦꯟꯖꯥꯅ ꯃꯍꯨꯠ ꯂꯣꯏꯅ ꯁꯤꯜꯂꯤ ꯑꯋꯥ ꯑꯅꯥ ꯇꯥꯔꯛꯄ ꯃꯇꯝꯗ ꯈꯣꯌꯨꯝ ꯂꯥꯏ ꯈꯨꯔꯨꯝꯅꯔꯝꯕ ꯄꯂꯦꯝ ꯄꯟꯊꯧꯁꯤꯡꯗ ꯅꯣꯜꯂꯝꯕ ꯃꯌꯥꯝꯗꯣ ꯇꯔꯦꯠ ꯁꯦꯟꯖꯥꯅ ꯂꯣꯏꯅ ꯃꯍꯨꯠ ꯁꯤꯟꯈ꯭ꯔꯦ ꯇꯔꯦꯠ ꯁꯦꯟꯖꯥꯅ ꯃꯍꯨꯠ ꯁꯤꯟꯕꯗꯤ ꯃꯇꯝꯒꯤꯅꯦ ꯂꯨꯔꯤꯕꯗꯤ ꯃꯁꯤꯗ ꯅꯨꯡꯁꯤꯕꯗꯤ ꯃꯥꯡꯈꯔꯦ ꯑꯩꯅ ꯃꯥꯒꯤꯗꯃꯛꯇ ꯇꯧꯔꯝꯕꯗꯣ ꯄꯩꯁꯥ ꯄꯤꯔꯒ ꯑꯩꯅ ꯃꯍꯥꯛꯄꯨ ꯇꯧꯍꯟꯕ ꯑꯣꯏꯔꯒꯗꯤ ꯃꯍꯥꯛꯁꯤ ꯀꯔꯤ ꯑꯣꯏꯔꯦ ꯑꯩꯒꯤ ꯑꯋꯥ ꯑꯅꯥ ꯀꯣꯛꯄꯤꯔꯝꯕ ꯍꯥꯏꯕꯗꯨꯒꯤ ꯃꯍꯨꯠꯇ ꯑꯩꯅ ꯄꯩꯁꯥ ꯄꯤꯔꯒ ꯀꯧꯕ ꯑꯅꯦꯛꯄ ꯑꯣꯏꯔꯤꯅꯤ ꯑꯗꯨꯅ ꯃꯄꯟ ꯄꯂꯦꯝꯅ ꯃꯄꯟ ꯄꯟꯊꯧꯅ ꯃꯕꯨꯡꯅ ꯃꯌꯥꯝꯕꯅ ꯇꯧꯔꯝꯕ ꯃꯇꯦꯡ ꯃꯌꯥꯝꯗꯨ ꯇꯔꯦꯠ ꯁꯦꯟꯖꯥꯅ ꯑꯣꯜꯂꯛꯄꯗꯒꯤꯗꯤ ꯂꯂꯣꯟ ꯄꯣꯠ ꯑꯣꯟꯈ꯭ꯔꯦ ꯊꯃꯣꯏꯒꯤ ꯃꯁꯛ ꯃꯥꯡꯈ꯭ꯔꯦ ꯅꯨꯡꯁꯤꯕꯒꯤ ꯃꯌꯥꯏ ꯆꯝꯃꯦ ꯑꯁꯤꯒꯨꯝꯕ ꯇꯔꯦꯠ ꯁꯦꯟꯖꯥꯒꯤ ꯋꯥꯀꯣꯡꯁꯦꯟ ꯃꯊꯪ ꯍꯤꯔꯝ ꯈꯨꯗꯤꯡꯃꯛꯇ ꯂꯥꯛꯑꯦ ꯃꯇꯤꯛ ꯃꯌꯥꯏ ꯂꯩꯕ ꯃꯤ ꯑꯃꯗ ꯊꯕꯛ ꯍꯥꯞꯀꯗꯕꯗꯣ ꯇꯔꯦꯠ ꯁꯦꯟꯖꯥ ꯄꯤꯔꯒ ꯊꯕꯛ ꯍꯥꯞꯄꯦ ꯃꯇꯤꯛ ꯃꯌꯥꯏ ꯂꯩꯇ꯭ꯔꯦ ꯃꯥꯡꯈ꯭ꯔꯦ ꯃꯍꯥꯛ ꯂꯩꯄꯥꯛ ꯉꯥꯏ ꯊꯕꯛ ꯄꯨꯔꯗꯤ ꯑꯗꯨꯝ ꯑꯋꯥꯕ ꯇꯥꯔꯦ ꯃꯔꯝꯗꯤ ꯄꯩꯁꯥꯅ ꯂꯩꯄꯥꯛ ꯉꯥꯛꯄꯗꯤ ꯌꯥꯗꯕꯅꯤ ꯂꯥꯏꯊꯨꯡ ꯂꯩꯅꯥ ꯂꯥꯛꯄ ꯃꯇꯝꯗ ꯂꯨꯄꯥ ꯈꯧꯖꯥꯎ ꯑꯃ ꯃꯥꯡꯗ ꯊꯝꯃꯀꯥꯟꯗ ꯐꯕꯤꯌꯨ ꯍꯥꯏꯔꯒ ꯀꯩꯁꯨ ꯐꯔꯣꯏꯅꯦ ꯂꯥꯏꯌꯦꯡꯗ꯭ꯔꯒꯗꯤ ꯑꯗꯨꯅ ꯂꯥꯏꯌꯦꯡꯕ ꯍꯩꯕ ꯃꯤ ꯑꯃ ꯈꯟꯕ ꯇꯥꯏꯌꯦꯕ ꯑꯗꯨꯅ ꯍꯤꯔꯝ ꯈꯨꯗꯤꯡꯃꯛꯇ ꯇꯔꯦꯠ ꯁꯦꯟꯖꯥꯅ ꯌꯥꯗꯦꯌꯦ ꯍꯥꯏꯕꯁꯤ ꯇꯥꯏꯕꯪꯅ ꯀꯥꯎꯅꯔꯦ ꯑꯗꯨꯕꯨ ꯇꯔꯦꯠ ꯁꯦꯟꯖꯥꯗꯤ ꯄꯂꯦꯝ ꯏꯃꯥꯅ ꯇꯥꯛꯄꯤꯕꯗ ꯑꯅꯤꯅ ꯃꯔꯤ ꯊꯣꯛꯄꯅꯦ ꯃꯔꯤꯅ ꯅꯤꯄꯥꯟ ꯊꯣꯛꯄꯅꯦ ꯅꯤꯄꯥꯟꯅ ꯇꯔꯨꯛ ꯊꯣꯛꯄꯅꯦ ꯂꯣꯏꯅ ꯈꯝꯕ ꯅꯥꯏꯔꯣꯏꯌꯦ ꯂꯥꯃꯩ ꯊꯥꯟꯕꯤꯒꯨꯝꯕꯅꯦ ꯉꯁꯤ ꯅꯪꯅ ꯂꯨꯄꯥ 2 ꯗꯔꯀꯥꯔ ꯃꯁꯤꯒꯤ ꯇꯉꯥꯏ ꯐꯗꯕ ꯂꯩꯔꯝꯕꯗꯣ ꯑꯗꯨ ꯍꯦꯛ 2ꯗꯨ ꯐꯪꯕ ꯃꯇꯝꯗ 4 ꯑꯃꯨꯛꯇꯉꯥꯏ ꯐꯗꯕ ꯂꯥꯛꯀꯅꯤ 4 ꯑꯗꯨꯃꯨꯛ ꯍꯦꯛ ꯂꯩꯕ ꯃꯇꯝꯗ 9 ꯑꯃꯨꯛ ꯇꯉꯥꯏ ꯐꯗꯕ ꯂꯥꯛꯀꯅꯤ ꯑꯩꯒꯤꯗꯤ ꯃꯁꯤꯅ ꯂꯣꯏꯔꯦ ꯌꯥꯔꯦ ꯄꯦꯜꯂꯦ ꯍꯥꯏꯕꯁꯦ ꯇꯔꯦꯠ ꯁꯦꯟꯖꯥ ꯌꯥꯝꯅ ꯂꯩꯕ ꯃꯤ ꯌꯥꯝꯅ ꯂꯩꯔꯒꯁꯨ ꯀꯩꯗꯧꯉꯩꯗ ꯍꯥꯏꯔꯣꯏꯕ ꯍꯥꯏꯔꯝ ꯇꯥꯔꯗꯤ ꯉꯁꯤꯒꯤ ꯃꯥꯂꯦꯝ ꯑꯁꯤ ꯂꯩꯔꯤꯕ ꯄꯩꯁꯥ ꯄꯥꯏꯕ ꯏꯅꯥꯛ ꯈꯨꯜꯂꯕ ꯃꯌꯥꯝꯁꯦ ꯄꯩꯁꯥ ꯌꯥꯝ ꯄꯥꯏꯔꯦꯅ ꯏꯅꯥꯛ ꯈꯨꯜꯂꯦꯅ ꯃꯈꯣꯏꯒꯤ ꯇꯧꯔꯤꯕ ꯃꯣꯏꯒꯤ ꯁꯤꯟꯐꯝ ꯂꯂꯣꯟꯕꯒꯤ ꯊꯕꯛꯇꯨ ꯂꯦꯞꯄꯝꯒꯅꯦꯕ ꯌꯥꯔꯦ ꯍꯥꯏꯗꯅ ꯑꯗꯨꯅ ꯇꯔꯦꯠ ꯁꯦꯟꯖꯥꯒꯤ ꯃꯐꯝꯁꯦ ꯀꯌꯥꯝ ꯂꯨꯁꯜꯂꯒꯦ ꯍꯥꯏꯕꯨ ꯉꯁꯤꯗꯤ ꯇꯔꯦꯠ ꯁꯦꯟꯖꯥꯅ ꯋꯥꯀꯣꯡꯂꯛꯄꯁꯤ ꯈꯣꯌꯨꯝ ꯂꯩꯇꯥꯏꯅꯔꯛꯄꯗ ꯐꯥꯎꯕꯗ ꯇꯔꯦꯠ ꯁꯦꯟꯖꯥ ꯊꯥꯗꯔꯤ ꯇꯔꯦꯠ ꯁꯦꯟꯖꯥꯅ ꯂꯥꯏ ꯇꯥꯏꯅꯕ ꯌꯥꯒꯗ꯭ꯔꯥ ꯇꯔꯦꯠ ꯁꯦꯟꯖꯥ ꯀꯔꯤꯒꯤ ꯄꯤꯔꯤꯅꯣ ꯃꯗꯨꯅ ꯂꯩꯅꯤꯡꯕ ꯂꯩꯕ ꯌꯥꯅꯤ ꯍꯥꯏꯕꯅꯦꯕ ꯂꯩꯅꯤꯡꯕ ꯂꯩꯕ ꯌꯥꯒꯗꯧꯔꯕꯗꯨ ꯈꯣꯌꯨꯝ ꯂꯥꯏꯗꯨꯅ ꯀꯔꯤ ꯀꯩꯊꯦꯜꯗꯒꯤ ꯀꯔꯤ ꯄꯣꯠ
ꯂꯩꯔꯨꯗꯣꯏꯅꯣ ꯈꯣꯏꯌꯨꯝ ꯂꯥꯏ ꯍꯥꯏꯕꯁꯤꯗꯤ ꯑꯄꯥꯝꯕꯗ ꯃꯥꯅ ꯅꯤꯡꯉꯤꯕꯗꯣ ꯈꯨꯗꯛ ꯈꯨꯗꯛꯇ ꯐꯪꯒꯦ ꯍꯥꯏꯔꯤꯕꯅꯤ ꯃꯉꯣꯟꯗ ꯇꯔꯦꯠ ꯁꯦꯟꯖꯥꯒꯤ ꯀꯥꯟꯅꯕ ꯀꯔꯤ ꯑꯗꯨꯕꯨ ꯇꯔꯦꯠ ꯁꯦꯟꯖꯥ ꯀꯠꯂꯦ ꯑꯩꯈꯣꯏ ꯈꯣꯏꯌꯨꯝ ꯂꯥꯏꯅ ꯑꯩꯕꯨ ꯊꯧꯖꯥꯟꯕꯤꯔꯛꯅꯕ ꯃꯥꯒꯤ ꯈꯣꯏꯌꯨꯝ ꯂꯥꯏꯒꯤ ꯃꯊꯧꯖꯥꯜꯗꯣ ꯇꯔꯦꯠ ꯁꯦꯟꯖꯥꯅ ꯂꯩꯅꯕ ꯍꯣꯠꯅꯩ ꯆꯠꯅꯕꯤ ꯑꯣꯏꯔꯦ ꯍꯤꯔꯝ ꯈꯨꯗꯤꯡꯃꯛꯇ ꯍꯥꯏꯔꯤꯕ ꯇꯔꯦꯠ ꯁꯦꯟꯖꯥꯒꯤ ꯋꯥꯀꯣꯡ ꯁꯦꯟꯁꯦ ꯃꯁꯤꯗꯤ ꯂꯥꯏꯔꯕ ꯂꯩꯄꯥꯛꯅꯤ ꯑꯩꯈꯣꯏꯒꯤꯗꯤ ꯉꯁꯤꯗꯤ ꯂꯥꯏꯔꯕ ꯑꯣꯏꯕꯅꯤ ꯅꯍꯥꯟ ꯅꯣꯡꯗꯤ ꯑꯩꯈꯣꯏ ꯂꯥꯏꯔꯕ ꯑꯣꯏꯔꯝꯗꯦꯅꯤ ꯋꯥꯠꯇ ꯄꯥꯗꯕ ꯑꯣꯏꯔꯝꯃꯤꯅꯤ ꯑꯩꯈꯣꯏꯁꯦ ꯀꯅꯥꯒꯨꯝꯕꯗ ꯀꯔꯤꯒꯨꯝꯕ ꯑꯃ ꯄꯤꯖꯒꯦ ꯍꯥꯏꯔꯕꯁꯨ ꯋꯥꯠꯇꯕ ꯑꯗꯨꯕꯨ ꯄꯥꯊꯣꯛꯇꯕ ꯂꯩꯐꯝ ꯊꯣꯛꯄꯗꯒꯤ ꯍꯦꯟꯅ ꯂꯩꯕ ꯅꯠꯇꯕ ꯄꯥꯊꯣꯛꯑꯕꯗꯤ ꯃꯤꯑꯣꯏꯕꯁꯦ ꯋꯥꯈꯜ ꯄꯨꯛꯅꯤꯡ ꯑꯔꯥꯟꯕ ꯈꯜꯂꯦ ꯇꯧꯍꯩꯗꯕ ꯇꯧꯅꯤꯡꯉꯦ ꯃꯔꯝ ꯑꯗꯨꯅ ꯏꯄꯥ ꯏꯄꯨꯅ ꯈꯣꯏꯌꯨꯝ ꯂꯥꯏ ꯈꯨꯔꯨꯝꯅꯔꯛꯄꯗ ꯆꯤꯡꯅꯨꯡ ꯉꯝꯗꯥꯏꯅꯔꯛꯄ ꯈꯣꯏꯌꯨꯝ ꯂꯩ ꯇꯥꯏꯅꯔꯛꯄꯗ ꯀꯩꯗꯧꯏ ꯋꯥꯠꯇ ꯄꯥꯗꯕ ꯄꯤꯅꯕꯤꯌꯣ ꯍꯥꯏꯗꯤ ꯈꯣꯏꯔꯝꯃꯤ ꯑꯩꯒꯤꯁꯨ ꯋꯥꯠꯇꯕ ꯄꯥꯛꯄꯤꯅ ꯄꯤꯁꯜꯂꯛꯇꯅ ꯄꯥꯊꯣꯛꯄꯗꯨꯁꯨ ꯑꯣꯏꯍꯟꯕꯤꯒꯅꯨ ꯑꯩꯒꯤ ꯇꯉꯥꯏ ꯐꯗꯕꯗꯣ ꯑꯗꯨ ꯈꯛꯇ ꯄꯤꯕꯤꯌꯨ ꯍꯥꯏꯗꯅ ꯈꯣꯏꯔꯝꯅꯔꯝꯕ ꯂꯝꯗꯝꯅꯦ ꯃꯔꯝ ꯑꯗꯨꯅꯅꯦ ꯏꯅꯥꯛ ꯀꯩꯔꯥꯛ ꯌꯥꯝꯅ ꯈꯨꯟꯕ ꯂꯝꯗꯝ ꯍꯥꯏꯕꯗꯨꯁꯨ ꯑꯣꯏꯗꯦ ꯋꯥꯠꯇꯅꯕꯗ ꯍꯣꯠꯅꯖꯕ ꯑꯗꯨꯒꯨꯝꯕ ꯂꯝꯗꯝ ꯑꯗꯨꯅ ꯃꯤꯆꯝ ꯃꯤꯌꯥꯝꯅ ꯄꯨꯅ ꯊꯥꯡꯅ ꯉꯝꯗꯕ ꯂꯣꯟꯆꯠ ꯑꯃ ꯇꯔꯦꯠ ꯁꯦꯟꯖꯥꯒꯤ ꯋꯥꯀꯣꯡ ꯁꯦꯟ ꯂꯥꯛꯄꯗꯒꯤ ꯂꯝꯗꯝꯁꯤꯗ ꯆꯠꯅꯕꯤ ꯑꯣꯏꯔꯦ ꯂꯩꯄꯥꯛ ꯃꯤꯌꯥꯝꯅꯤ ꯀꯩꯅꯣ ꯆꯠꯅ ꯀꯥꯡꯂꯣꯟ ꯉꯥꯛꯄ ꯍꯥꯏꯕꯁꯦ ꯃꯤꯆꯝ ꯃꯤꯌꯥꯝꯒꯤ ꯁꯤꯟꯊꯥꯅꯤ ꯑꯗꯨꯅ ꯁꯨꯃꯥꯏꯅ ꯇꯧꯒꯗꯕꯅꯤ ꯁꯨꯃꯥꯏꯅ ꯇꯧꯒꯗꯕꯅꯤ ꯍꯥꯏꯔꯗꯅ ꯆꯠꯅ ꯂꯣꯟꯆꯠ ꯁꯦꯝꯃꯝꯕꯁꯤꯡꯗꯨꯅ ꯊꯝꯃꯝꯃꯤꯕꯗꯣ ꯃꯗꯨ ꯆꯠꯂꯛꯇ꯭ꯔꯒꯗꯤ ꯇꯔꯦꯠ ꯁꯦꯟꯖꯥ ꯋꯥꯀꯣꯡ ꯁꯦꯟ ꯑꯁꯨꯛ ꯄꯤꯒꯗꯕꯅꯤ ꯍꯥꯏꯕꯗꯨ ꯄꯤꯅꯤꯡꯉꯥꯏ ꯂꯩꯇꯕꯗꯒꯤ ꯑꯍꯦꯟꯕ ꯄꯩꯁꯥ ꯂꯩꯇꯕꯗꯒꯤ ꯏꯄꯥ ꯏꯄꯨꯁꯤꯡꯅ ꯉꯝꯂꯤꯕ ꯃꯈꯩ ꯆꯠꯅ ꯀꯥꯡꯂꯣꯟꯁꯤꯡꯗꯣ ꯏꯟꯅꯕ ꯍꯣꯠꯅꯔꯝꯃꯦ ꯑꯗꯨꯅ ꯆꯠꯅ ꯀꯥꯡꯂꯣꯟ ꯁꯣꯏꯗꯅꯕ ꯁꯦꯟꯅꯕꯗꯨ ꯃꯁꯤꯃꯗꯤ ꯁꯣꯏꯒꯅꯨꯀꯣ ꯃꯗꯨ ꯁꯣꯏꯔꯗꯤ ꯃꯗꯨꯒꯤꯗꯃꯛꯇ ꯅꯣꯏ ꯋꯥꯀꯣꯡ ꯁꯦꯟ ꯄꯤꯕ ꯇꯥꯏꯀꯣ ꯍꯥꯏꯗꯅ ꯁꯦꯟꯅꯕꯤꯕꯗꯨ ꯃꯤꯆꯝ ꯃꯤꯌꯥꯝꯕꯨ ꯑꯄꯪꯕ ꯃꯤꯆꯝ ꯃꯤꯌꯥꯝꯕꯨ ꯁꯦꯟꯅꯕꯤꯕꯗꯨ ꯀꯅꯥꯅ ꯁꯦꯟꯅꯕꯤꯔꯝꯒꯦ ꯍꯥꯏꯕꯗ ꯂꯨꯞꯆꯤꯟꯕꯁꯤꯡꯒꯤ ꯃꯊꯧ ꯁꯤꯟꯊꯥ ꯑꯣꯏꯔꯝꯕꯅꯤ ꯂꯨꯞꯆꯤꯟꯕ ꯑꯃꯃꯝꯅ ꯃꯥꯒꯤ ꯄꯟꯀꯣꯏꯅꯨꯡꯒꯤ ꯁꯃꯨ ꯃꯤꯀꯣꯛꯁꯤꯡꯅ ꯆꯠꯅ ꯀꯥꯡꯂꯣꯟ ꯀꯥꯏꯔꯛꯂꯕꯗ ꯂꯨꯞꯆꯤꯟꯕ ꯑꯃꯅ ꯃꯥꯒꯤ ꯄꯟꯀꯣꯏꯅꯨꯡꯗ ꯊꯝꯃꯗꯨꯅ ꯃꯁꯤꯗꯤ ꯁꯃꯨ ꯅꯪꯅ ꯆꯠꯅ ꯀꯥꯡꯂꯣꯟ ꯉꯥꯛꯇꯕ ꯌꯥꯗꯕꯅꯦ ꯀꯥꯏꯕ ꯌꯥꯗꯕꯅꯦ ꯀꯥꯏꯍꯩꯗꯕꯅꯦ ꯃꯁꯤꯃꯗꯤ ꯉꯥꯛꯑꯣ ꯍꯥꯏꯔꯒꯅ ꯌꯥꯋꯥ ꯋꯥꯍꯥꯏꯅꯅ ꯃꯄꯥꯔꯤꯒꯨꯝ ꯃꯃꯣꯡꯒꯨꯝꯅ ꯌꯥꯋꯥ ꯋꯥꯔꯛꯆꯔꯝꯕ ꯂꯝꯗꯝꯅꯤ ꯃꯗꯨꯃꯗꯤ ꯊꯕꯛ ꯑꯗꯨꯃꯗꯤ ꯇꯧꯐꯗꯕꯅꯤꯀꯣ ꯃꯗꯨꯝꯅ ꯍꯥꯏꯐꯗꯕꯅꯤꯀꯣ ꯃꯗꯨꯒꯤ ꯂꯤꯆꯠꯇꯣ ꯇꯧꯍꯩꯗꯕꯅꯤꯀꯣ ꯇꯧꯕ ꯍꯩꯇꯕꯕꯨ ꯇꯧꯍꯩꯗꯕ ꯀꯧꯏ ꯇꯧꯍꯩꯗꯦ ꯍꯥꯏꯁꯦ ꯇꯧꯕ ꯍꯩꯇꯕ ꯀꯔꯝꯅ ꯇꯧꯒꯗꯒꯦ ꯃꯔꯝ ꯈꯪꯗꯕ ꯑꯗꯨꯅ ꯏꯄꯥ ꯏꯄꯨꯁꯤꯡꯅ ꯂꯥꯏꯔꯕ ꯏꯆꯝ ꯆꯝꯕ ꯃꯥꯒꯤ ꯂꯨꯞꯇꯨꯒꯤ ꯃꯅꯨꯡꯗꯨꯗ ꯂꯩꯕ ꯃꯥꯒꯤ ꯄꯟꯀꯣꯏꯅꯨꯡꯗ ꯂꯩꯕ ꯃꯤꯆꯝ ꯃꯤꯌꯥꯝꯗꯣ ꯁꯟꯃꯨ ꯃꯤꯀꯣꯛꯁꯤꯡꯗꯣ ꯂꯩꯄꯥꯛꯀꯤ ꯑꯈꯪ ꯑꯍꯩꯁꯤꯡꯅ ꯁꯦꯝꯃꯛꯄ ꯆꯠꯅ ꯀꯥꯡꯂꯣꯟꯗꯣ ꯀꯥꯏꯔꯛꯇꯅꯕ ꯃꯄꯥꯔꯤꯒꯨꯝ ꯃꯃꯣꯡꯒꯨꯝ
yawa warakjana thamamba lamdamne adubu ngasidi mayam pumnamagado yariba makai paisa yamna tarek chinja yamna thoraknaba honari karigi leipaki chengai wale haidana hengelnaba honari makal makalgi lainalone matanda miyoiba haibasidi karino soigalle langalle taibang moina thorakpadadi taibang moina he thoraklabadi kuyum laina semba mi bauba kubi lomba khongbi lomba yauri ni soina ba yauri ni kuyum laina semba ni haina koina khan taibang di chat chumdabagi kudamne haibadi kanana khaludi aduna soiganba langanba thokanba migi mapot ipot oilingba aigi kada leiba aigi oijaba potu dagi migi kabu lamningba sibu aigi kadagi migi ka lambudo ka lamba kowe aidi karamba kowe aigi phangpham thokadabadu dagi hena pambu madu lobo midu masana masabu wakhal leiba losing leibani madu pirappa mi aduna apambani natragana ngamme ko na ngamme khalaga ina mongi mundana lawrawani hairaga masaji mapagan kalli haiduna chauthok jaiye tawpham thoktaba tawrakpa haifam thoktaba haibaga masana masabu akhanbani ahibani angambani haina penthok jaba taibang miyoibo oire aduna miyoibadi khanna natraga khandana langalli laningale asigumba matamdadi ipai pusina kaidorami amuk makhatase taibang mitop miran cha kana khangandana soiki lankiba kaya yaurabasune wachamna chambagum chamthoknaramna wahaina haibagum khaidoknaramna asumna thengkhang kaya mathang yawa wachamnara silam sindai sindaknabada maram karam henna mahelaklabada lupchingba amagi pankoi lana yawa wathok baje thore aina ngamba ai pankoi nu wang lalakpa namaktaba thorakpa asigumba matamdadi kaidore lup amagi pankoi lana yawa wathoknaraklabadi ningthau ngamba angambada yawa pauhainaduna wayen kati thanarame madudasu mayadrabadi kaidore haibada laima ningthau yaure sana konung yaunai to sana konung yaurabadi ningthau sairak akanba phangdana su toke do ningthau sairak akanba manam sajai tharaduna masi matause amukana thoktanaba khun puba lup puba laikai puba lup chingba amamamna magi pan koi nung chetna luna thamnaye chena chana luna thamnarambadi karigi aigi asidati thopiratam magi pan koi nung da leirabani na magi pan koi nung macha masu sing mapari mamom sing do awaba taraga ma di nakna leirabani yengdaba ngamde udaba ngamde ni
ꯑꯗꯨ ꯊꯣꯛꯇꯅꯕꯒꯤꯗꯃꯛꯇ ꯀꯩꯗꯧꯔꯝꯃꯤ ꯁꯅꯥ ꯀꯣꯅꯨꯡꯗ ꯀꯅꯥꯒꯨꯝꯕ ꯑꯃꯒꯤ ꯆꯩꯔꯥꯛ ꯑꯀꯟꯕ ꯋꯥꯌꯦꯜ ꯀꯥꯇꯤ ꯊꯥꯔꯛꯑꯕ ꯃꯗꯨꯅ ꯇꯧꯔꯛꯑꯒꯗꯤ ꯑꯩꯒꯤꯗꯗꯤ ꯑꯁꯨꯝꯅ ꯊꯣꯛꯇꯅꯕ ꯍꯥꯏꯗꯅ ꯈꯨꯗꯝ ꯆꯥꯡꯗꯝ ꯑꯣꯏꯅꯔꯝꯃꯦ ꯃꯥꯒꯤ ꯄꯟꯀꯣꯏꯅꯨꯡꯒꯤ ꯈꯨꯟꯖꯥ ꯈꯨꯟꯃꯤ ꯈꯨꯗꯤꯡꯃꯛꯅꯁꯨ ꯈꯨꯜꯂꯨꯞ ꯀꯥꯡꯂꯨꯞ ꯃꯥꯒꯤ ꯂꯨꯞꯄꯨ ꯄꯨꯔꯤꯕ ꯂꯨꯞꯆꯤꯡꯕ ꯑꯃꯃꯝꯕꯨ ꯃꯄꯟ ꯄꯟꯊꯧꯒꯨꯝ ꯃꯄꯟ ꯄꯂꯦꯝꯒꯨꯝ ꯀꯤꯅ ꯂꯨꯅ ꯈꯟꯅꯔꯝꯃꯦ ꯃꯄꯟ ꯄꯟꯊꯧꯒꯤ ꯃꯄꯟ ꯄꯂꯦꯝꯒꯤ ꯌꯥꯋꯥ ꯑꯀꯟꯕ ꯌꯥꯋꯥ ꯉꯥꯛꯅ ꯁꯤꯂꯝ ꯁꯤꯟꯊꯥ ꯄꯥꯟꯗꯅ ꯂꯩꯅꯔꯝꯕ ꯂꯝꯗꯝꯅꯦ ꯑꯩꯅ ꯃꯍꯦꯜꯂꯦ ꯍꯥꯏꯗꯅ ꯈꯟꯅꯔꯝꯗꯦꯌꯦ ꯃꯄꯟ ꯄꯟꯊꯧꯒꯤ ꯂꯨꯞꯆꯤꯡꯕꯒꯤ ꯈꯨꯟ ꯄꯨꯕꯒꯤ ꯃꯀꯥꯗ ꯄꯟꯊꯧ ꯃꯄꯥꯒꯨꯝꯅ ꯆꯟꯖꯔꯝꯃꯦ ꯑꯋꯥ ꯅꯨꯡꯉꯥꯏ ꯋꯥꯔꯤ ꯁꯥꯟꯅꯔꯝꯃꯦ ꯑꯗꯨꯕꯨ ꯂꯩꯀꯥꯏ ꯂꯥꯛꯄ ꯈꯨꯜ ꯂꯥꯛꯄ ꯑꯃꯃꯝꯅ ꯃꯈꯨꯟ ꯈꯨꯟꯖꯥ ꯑꯆꯧꯕ ꯑꯃꯃꯝꯕꯨ ꯃꯁꯥꯃꯛꯀꯤ ꯏꯃꯨꯡꯒꯨꯝ ꯃꯄꯨꯛ ꯊꯣꯛꯀꯤ ꯃꯄꯥꯔꯤ ꯃꯃꯣꯝꯒꯨꯝ ꯁꯦꯟꯅꯔꯕꯗ ꯈꯨꯟꯖꯥ ꯃꯤꯌꯥꯝ ꯄꯨꯝꯕꯅꯁꯨ ꯍꯦꯛ ꯄꯣꯛꯇ ꯄꯣꯛꯄ ꯃꯄꯟ ꯄꯟꯊꯧꯒꯨꯝ ꯃꯄꯟ ꯄꯂꯦꯝꯒꯨꯝ ꯊꯧꯒꯜ ꯁꯤꯟꯊꯥ ꯂꯥꯡꯅꯔꯝꯕ ꯂꯝꯗꯝꯅꯤ ꯈꯨꯜ ꯂꯩꯀꯥꯏ ꯑꯗꯨꯁꯨ ꯑꯁꯨꯝꯅ ꯆꯠꯅꯔꯕꯗꯗꯤ ꯏꯪꯉꯅꯤ ꯇꯞꯄꯅꯤ ꯏꯃꯨꯡ ꯑꯃꯒꯨꯝꯅ ꯈꯜꯂꯒꯅꯤ ꯑꯩꯗꯤ ꯈꯨꯜꯂꯥꯛꯄꯅꯦ ꯅꯤꯡꯊꯧ ꯉꯝꯕ ꯑꯉꯝꯕꯅꯦ ꯍꯥꯏꯔꯒꯅ ꯑꯩꯒꯤ ꯈꯨꯟꯖꯥꯕꯨ ꯑꯩꯅ ꯉꯝꯃꯤ ꯃꯇꯤꯛ ꯊꯣꯛꯅ ꯃꯇꯧ ꯊꯣꯛꯅ ꯑꯣꯠꯂꯕ ꯅꯩꯔꯕ ꯀꯔꯤ ꯉꯝꯗ꯭ꯔꯕꯁꯨ ꯈꯨꯟꯖꯥꯗꯨꯒꯤ ꯊꯃꯣꯏ ꯄꯨꯛꯅꯤꯡꯗꯗꯤ ꯀꯤꯁꯤꯅꯤ ꯅꯪ ꯀꯤꯁꯤ ꯊꯥꯡꯒꯅꯤ ꯇꯛꯁꯤ ꯁꯣꯟꯒꯅꯤ ꯅꯪꯒꯤꯁꯨ ꯅꯣꯡꯃꯗꯤ ꯂꯥꯛꯀꯅꯤꯌꯣ ꯍꯥꯏꯗꯅ ꯃꯥ ꯈꯟꯒꯅꯤ ꯃꯍꯥꯛꯅ ꯃꯄꯥꯔꯤꯒꯨꯝ ꯃꯃꯣꯡꯒꯨꯝ ꯃꯗꯨ ꯃꯁꯨꯒꯨꯝ ꯂꯣꯏꯅꯕꯤꯔꯕꯗꯤ ꯃꯥꯒꯤ ꯑꯋꯥꯕ ꯑꯃ ꯇꯥꯔꯛꯄ ꯃꯇꯝꯗ ꯈꯨꯗꯣꯡ ꯆꯥꯗꯕ ꯑꯃ ꯊꯣꯛꯄ ꯃꯇꯝꯗ ꯑꯩꯈꯣꯏ ꯃꯌꯥꯝ ꯂꯩꯔꯤꯌꯦ ꯍꯥꯏꯗꯅ ꯃꯅꯥꯛꯇ ꯆꯦꯟꯁꯤꯜꯂꯛꯀꯅꯤ ꯂꯨꯔꯤꯕꯗꯤ ꯊꯃꯣꯏ ꯃꯀꯥ ꯐꯣꯡꯗꯕꯁꯤꯅꯤ ꯅꯨꯡꯁꯤꯕꯗꯤ ꯄꯤꯊꯣꯛꯑꯒ ꯍꯦꯟꯒꯠꯀꯗꯕꯅꯤ ꯂꯧꯁꯜꯂꯒ ꯍꯦꯟꯒꯠꯀꯗꯕ ꯅꯠꯇꯦ ꯇꯥꯏꯕꯪ ꯄꯥꯔꯝꯗꯁꯨ ꯈꯨꯌꯨꯝ ꯄꯥꯔꯝꯗꯁꯨ ꯄꯔꯤ ꯆꯪꯒꯦ ꯅꯠꯇ꯭ꯔꯒꯅ ꯂꯤꯛꯂꯨ ꯂꯤꯛꯁꯟꯅꯒꯦ ꯊꯃꯣꯏ ꯃꯆꯤ ꯑꯅꯤ ꯆꯤꯟꯗꯥꯏꯅꯒꯦ ꯍꯥꯏꯅ ꯈꯜꯂꯕꯗꯤ ꯄꯤꯊꯣꯛꯄ ꯇꯥꯏꯌꯦ ꯊꯥꯗꯣꯛꯄ ꯇꯥꯏꯌꯦ ꯑꯩꯒꯤ ꯑꯣꯏꯕ ꯊꯥꯗꯣꯛꯑꯒ ꯃꯤꯒꯤ ꯑꯣꯏꯕ ꯐꯪꯕꯅꯦ ꯊꯥꯗꯣꯛꯀꯅꯤ ꯈꯟꯕꯗ ꯑꯩꯈꯣꯏꯗꯤ ꯋꯥꯈꯜ ꯉꯥꯎꯅꯔꯦ ꯐꯪꯅꯤꯡꯕꯗꯨꯗꯪ ꯐꯪꯅꯤꯡꯉꯦ ꯊꯥꯗꯣꯛꯄꯒꯤꯗꯨꯗꯤ ꯀꯅꯥꯁꯨ ꯊꯥꯗꯣꯛꯀꯦ ꯍꯥꯏꯗꯅ ꯊꯧꯔꯥꯡ ꯇꯧꯅꯕ ꯂꯩꯇꯤꯅꯤ ꯃꯁꯤꯗꯒꯤꯅꯤ ꯑꯋꯥꯕ ꯑꯣꯏꯔꯤꯁꯦ ꯑꯗꯨꯅ ꯑꯏꯪꯕ ꯑꯇꯞꯄ ꯍꯥꯏꯕ ꯂꯩꯄꯥꯛ ꯑꯃ ꯏꯪꯒꯦ ꯇꯞꯀꯦ ꯍꯥꯏꯅ ꯍꯥꯏꯔꯒꯗꯤ ꯂꯩꯄꯥꯛ ꯄꯨꯔꯤꯕ ꯃꯈꯣꯏꯅ ꯂꯩꯄꯥꯛ ꯃꯤꯌꯥꯝꯕꯨ ꯀꯔꯤ ꯍꯥꯏꯅ ꯈꯟꯒꯗꯒꯦ ꯍꯥꯏꯕ ꯃꯇꯝꯗ ꯃꯆꯥꯒꯨꯝ ꯃꯅꯥꯎꯒꯨꯝ ꯃꯁꯨꯒꯨꯝ ꯈꯜꯂꯨ ꯈꯜꯂꯛꯇ꯭ꯔꯕ ꯃꯇꯝꯗꯨꯗ ꯑꯋꯥ ꯑꯅꯥ ꯑꯣꯏꯔꯛꯄ ꯈꯨꯗꯣꯡꯊꯤꯕ ꯊꯣꯛꯂꯛꯀꯅꯤꯌꯦ ꯍꯥꯏꯕꯒꯤ ꯄꯔꯝ ꯑꯃ
ꯄꯂꯦꯝ ꯏꯃꯥꯅ ꯇꯥꯛꯄꯤꯕꯅꯤ ꯑꯗꯨꯒꯨꯝꯕ ꯑꯏꯪꯕ ꯑꯇꯞꯄ ꯍꯥꯏꯕꯗꯣ ꯂꯩꯄꯥꯛ ꯃꯌꯥꯝꯅꯁꯨ ꯂꯨꯞꯆꯤꯡꯕꯁꯤꯡꯕꯨ ꯃꯄꯟ ꯄꯟꯊꯧꯒꯨꯝ ꯃꯄꯟ ꯄꯂꯦꯝꯒꯨꯝ ꯈꯜꯂꯛꯄ ꯂꯨꯞꯆꯤꯡꯕꯁꯤꯡꯅꯁꯨ ꯂꯩꯄꯥꯛ ꯃꯌꯥꯝꯕꯨ ꯃꯄꯥꯔꯤ ꯃꯃꯣꯝꯒꯨꯝꯅ ꯈꯜꯂꯛꯄ ꯑꯅꯤꯁꯤꯒꯤ ꯂꯦꯡ ꯃꯥꯟꯅꯔꯛꯄ ꯃꯇꯝ ꯑꯗꯨꯗꯗꯤ ꯀꯩꯗꯧꯔꯅꯤ ꯂꯩꯄꯥꯛ ꯑꯁꯦ ꯏꯪꯉꯅꯤ ꯇꯞꯄꯅꯤ ꯈꯨꯟꯖꯥꯎꯔꯅꯤ ꯂꯩꯆꯥꯎꯔꯅꯤ ꯑꯗꯨꯒꯨꯝꯕ ꯈꯨꯜ ꯂꯩꯀꯥꯏꯁꯤꯡ ꯑꯗꯨꯅ ꯃꯄꯨꯟ ꯄꯨꯟꯅ ꯂꯩꯁꯦꯝꯕ ꯇꯔꯥ ꯂꯩꯄꯥꯛ ꯑꯗꯨꯗꯤ ꯃꯕꯨꯛ ꯃꯔꯥ ꯇꯞꯂꯅꯤ ꯆꯥꯍꯣꯡꯂꯅꯤ ꯉꯥꯍꯣꯡꯂꯅꯤ ꯃꯇꯧ ꯑꯁꯨꯝꯅ ꯃꯇꯧ ꯂꯥꯡꯑꯣꯜ ꯑꯁꯨꯝꯅ ꯑꯁꯤ ꯃꯇꯧ ꯇꯝꯃꯒ ꯂꯨꯞꯆꯤꯡꯕ ꯑꯃꯅ ꯈꯨꯜ ꯑꯃꯒꯤ ꯈꯨꯟꯕꯨ ꯑꯣꯏꯒꯦ ꯂꯨꯞꯆꯤꯡꯒꯦ ꯍꯥꯏꯔꯕꯗꯤ ꯏꯆꯥ ꯃꯤꯆꯥ ꯌꯣꯡꯂꯥꯏ ꯃꯤꯂꯥꯏ ꯅꯥꯏꯊꯣꯔꯛꯑꯦ मादे आइगा नगनबनी मादे आइगा चानबनी माना हायरगदी अया यागनी आइगा नगनदब माना हायरगदी अय यारोय हायदना खल्लोयदबने नसीगी मालेम सिगी लुपचिंगबसिंगसे मसीगी यवालिरोलसी अयगी मीगी नायदना इचा मिचा योंगलाई मिलाई खायदना मपारी ममोंगुमना वारक वातेमबदा समू खुदफांग अचौबा खुदफांग मतिक मयाइदो मपारी ममोंगसिंगदा खुदफांग मतिक खनन्ना वायल काती पाइगदबने अकनबबु चैराकपी लांद अरानबबु चैराकपी लांदबबु मनापी सिंथा परम चुमलबदी लेपाक मरा तपकनिये चाहोंगनिये गाहोंगनिये पलेनिमा तापी चैराकपी बदा हैबा मनापी बदी हैतबा सैबदी हैबा थागतबदी हैतबा लुपचिंबा ओइरोइदबदी अदुना ngasidi mafam khudimukta masi awabasi thore lamdam masida leiriba ngasi aikoina thengnariba langi awabase masisu lupchingmasingna matam aduda khantabiramagati ngasi aikoigi awabase thomida aduna ngasi kaidore haibada lupchingmasingse hana पुंगलिंग वाखल सेंदोकपगी तंगाई फतब लये मरम मरुन पलेनिमाना ताकपीबदा लुपचिंग सिंगसिगी मतिंग सेंगो मतिंग सुदो लुपचिंग सिंगी मतिंग दे लैपाक निंथौना सेंगदबने निंथौ लैनाक लैरक्त्रबदी निंथौगी महुत्ती लैपाकना सिल्ले अदु नोंगी बुलुप चिंब सिंगी मतिंग दी लैपाक मियाम ख्वाई तराना सेंगदबने ताइबंग पारी इमुम नुंसिब सिंगो नसा नसा से लैपाक मचा अममने नसादगी हौरगा नसाना अमने अमदगी अनि सोलो अनि दगी अहुम सोलो इहान हानबदा नसा अमा हाइबदो हान लेपु खोइना खल्ली लैपाक मियाम जिगा अहोम लाकनी अहोम लाकबदो अयासु यावगनी कनाना अहोम पोरतुइनो अइना लैखुनदा चंगना लैरब मतमदा कनाना सो अहोम पोरखोइ इहान हानबदा हाना चोंदोको ताये आइबा लेपे लेरे हाइदना मियाम ममांग चोंदोकना लेपताय कनानो लम्बसिर चत्पीनिंबा अइगो वाकल मानबा लाक्पियो हाइदना मपुंग सेंगना थमोय तिंगना कौबा ताइनी अमदगी अनि सुरकनी अनिदी अहुम सुरकनी अहुमदगी मरी सुरकनी असुंगा मतंग सुर अब मतमददी लैपाक मियाम हाइबदो ओइरनी अदुना बलेनिमाना ताकपीबदा पारी इमोम नुंसिब सिंगो नसा नसा से
ꯂꯩꯄꯥꯛ ꯃꯆꯥ ꯑꯣꯏꯕ ꯂꯩꯄꯥꯛꯁꯤꯒꯤ ꯃꯔꯨꯑꯣꯏꯕ ꯃꯤ ꯑꯃꯅꯤ ꯍꯥꯏꯅ ꯅꯁꯥ ꯅꯁꯥꯁꯦ ꯈꯜꯂꯣ ꯑꯃ ꯍꯥꯏꯕꯁꯤ ꯋꯥꯠꯂꯕꯗꯤ ꯆꯥꯝꯃ ꯁꯥꯕ ꯌꯥꯗꯕꯅꯤ ꯅꯪꯁꯦ ꯑꯃꯗꯨꯅꯤ ꯍꯥꯏꯅ ꯈꯜꯂꯣ ꯑꯍꯧꯕ ꯑꯃ ꯅꯥꯏꯌꯣ ꯀꯔꯤꯒꯨꯝꯕ ꯑꯃ ꯄꯨꯟꯒꯦ ꯍꯥꯏꯔꯕꯁꯨ ꯀꯔꯤꯒꯨꯝꯕ ꯑꯃ ꯇꯤꯡꯒꯦ ꯍꯥꯏꯔꯕꯁꯨ ꯊꯧꯔꯤ ꯂꯤꯇꯣꯟ ꯊꯝꯕ ꯃꯐꯝ ꯑꯃꯗꯤ ꯃꯤꯅꯥꯏꯒꯅꯤꯌꯦ ꯅꯁꯥ ꯅꯁꯥ ꯑꯣꯏꯌꯣ ꯅꯁꯥꯗꯒꯤ ꯍꯧꯔꯒ ꯅꯪꯒꯨꯝꯕ ꯀꯌꯥꯅ ꯄꯨꯜꯂꯒ ꯂꯩꯄꯥꯛ ꯃꯌꯥꯝ ꯑꯣꯏꯔꯛꯄꯅꯦ ꯂꯩꯄꯥꯛ ꯃꯌꯥꯝꯒꯤ ꯈꯣꯜꯂꯥꯎꯗꯤ ꯈꯣꯏꯌꯨꯝ ꯃꯄꯥꯎꯅꯤ ꯍꯥꯏꯕꯁꯦ ꯀꯥꯎ ꯐꯗꯤꯌꯦ ꯄꯥꯔꯤꯉꯣꯝꯁꯤꯡꯉꯣ ꯅꯨꯡꯉꯥꯏꯕ ꯌꯥꯏꯐꯕ ꯑꯌꯤꯡꯕ ꯑꯇꯞꯄ ꯄꯣꯔꯛꯀꯦ ꯍꯥꯏꯔꯕꯗꯤ ꯑꯩꯈꯣꯏꯅ ꯈꯜꯂꯤ ꯂꯩꯄꯥꯛ ꯃꯌꯥꯝ ꯉꯁꯤꯗꯤ ꯂꯣꯏꯔꯦ ꯃꯥꯡꯉꯦ ꯄꯨꯝꯅꯃꯛ ꯃꯊꯪꯒ ꯑꯣꯜꯂꯤ ꯍꯥꯏꯔꯒ ꯑꯩꯅ ꯆꯣꯡꯊꯣꯛꯑꯒ ꯂꯨꯆꯤꯡꯕ ꯁꯥꯔꯒ ꯆꯩ ꯄꯥꯏꯔꯒ ꯊꯣꯔꯛꯑꯣ ꯃꯌꯥꯝ ꯊꯣꯔꯛꯇ꯭ꯔꯗꯤ ꯀꯟꯕ ꯇꯥꯔꯦ ꯍꯥꯏꯗꯅ ꯂꯥꯎꯔꯒ ꯂꯨꯆꯤꯡꯕ ꯁꯥꯕꯗꯨꯗꯤ ꯀꯨꯏꯅ ꯆꯠꯂꯣꯏ ꯍꯣꯏ ꯀꯤꯕꯗꯒꯤ ꯉꯥꯏꯍꯥꯛ ꯊꯣꯔꯛꯄ ꯌꯥꯏ ꯃꯍꯥꯛꯀ ꯃꯥꯟꯅꯕ ꯉꯝꯗꯕꯗꯒꯤ ꯑꯗꯨꯕꯨ ꯊꯃꯣꯏꯗꯤ ꯌꯥꯎꯔꯣꯏꯌꯦ ꯋꯥꯈꯜꯗꯤ ꯌꯥꯎꯔꯣꯏ ꯂꯨꯔꯤꯕꯗꯤ ꯃꯥꯒꯤ ꯊꯃꯣꯏ ꯃꯥꯒꯤ ꯄꯨꯛꯅꯤꯡ ꯋꯥꯈꯜꯗꯨꯕꯨ ꯐꯥꯕꯅꯦ ꯀꯤꯍꯜꯂꯒ ꯐꯥꯒꯗꯕ ꯅꯠꯇꯦ ꯅꯨꯡꯁꯤꯕꯅ ꯐꯥꯒꯗꯕ ꯑꯗꯨꯅ ꯂꯨꯆꯤꯡꯕ ꯍꯥꯏꯕꯁꯦ ꯂꯨꯞꯆꯤꯡꯕ ꯍꯥꯏꯕꯁꯦ ꯃꯤꯌꯥꯝꯅ ꯁꯦꯝꯒꯗꯕꯅꯤ ꯑꯩ ꯃꯌꯥꯝ ꯊꯣꯔꯛꯑꯀꯥꯟꯗ ꯑꯩ ꯃꯌꯥꯝꯗꯨꯒꯤ ꯑꯩꯈꯣꯏꯒꯤ ꯂꯨꯞꯆꯤꯡꯕ ꯍꯥꯏꯕꯗꯨ ꯊꯣꯛꯀꯗꯣꯏꯅꯤ ꯌꯥꯅꯕꯗ ꯑꯩꯈꯣꯏ ꯍꯥꯏꯕꯁꯦ ꯁꯦꯝꯅꯕꯒꯤ ꯍꯣꯠꯅꯕꯗ ꯑꯩ ꯍꯥꯏꯕ ꯑꯃ ꯇꯉꯥꯏ ꯐꯗꯦ ꯑꯩꯅ ꯑꯩꯈꯣꯏꯅ ꯆꯣꯡꯊꯣꯛꯇ꯭ꯔꯕꯗ ꯑꯩꯈꯣꯏ ꯀꯩꯗꯧꯉꯩꯗ ꯁꯦꯝꯕ ꯌꯥꯔꯣꯏ ꯄꯔꯝ ꯑꯁꯤ ꯂꯩꯕꯅ ꯄꯂꯦꯝꯅꯤꯃꯥꯅ ꯇꯥꯛꯄꯤꯕꯗ ꯀꯪꯂꯩ ꯂꯩꯄꯥꯛꯁꯤꯅ ꯃꯅꯨꯡ ꯃꯄꯥꯟ ꯊꯨꯡꯅ ꯂꯩꯄꯥꯛ ꯑꯁꯤ ꯋꯥꯔꯤ ꯃꯤꯀꯞ ꯃꯤꯔꯥꯎ ꯈꯣꯟꯅ ꯄꯤꯛ ꯊꯜꯂꯦ ꯑꯏꯪꯕ ꯑꯇꯞꯄ ꯄꯤꯕꯤꯌꯨ ꯅꯨꯡꯉꯥꯏ ꯃꯔꯥꯡ ꯀꯥꯏꯕ ꯍꯥꯟꯅꯒꯤ ꯃꯥꯡꯂꯝ ꯆꯠꯀꯤ ꯄꯨꯟꯁꯤꯗꯨ ꯄꯤꯕꯤꯌꯨ ꯍꯥꯏꯗꯅ ꯈꯣꯏꯌꯨꯝ ꯂꯩꯇꯥꯏꯅꯔꯛꯄ ꯀꯣꯡꯒꯥꯏꯅꯦ ꯆꯤꯡ ꯉꯝꯗꯥꯏꯅꯔꯛꯄ ꯀꯣꯡꯒꯥꯏꯅꯦ ꯅꯪꯅ ꯄꯥꯏꯔꯤꯕ ꯀꯣꯟꯗꯣ ꯆꯐꯨꯗꯣ ꯃꯗꯨꯗꯤ ꯍꯥꯡꯍꯟꯗꯅ ꯀꯔꯤ ꯍꯥꯞꯀꯗꯕꯅꯣ ꯊꯧꯖꯥꯜ ꯍꯥꯞꯀꯦ ꯍꯥꯏꯔꯕꯗꯤ ꯊꯧꯖꯥꯜ ꯍꯥꯞꯐꯝ ꯑꯣꯏꯔꯤꯕ ꯃꯐꯝꯗꯣ ꯍꯥꯡꯍꯟꯕ ꯃꯊꯧ ꯇꯥꯏ ꯑꯩꯒ ꯍꯥꯏꯕ ꯅꯥꯄꯟꯅ ꯊꯟꯗꯅ ꯂꯩꯔꯕ ꯃꯐꯝꯗꯨꯗꯤ ꯀꯔꯤꯁꯨ ꯍꯥꯞꯄ ꯌꯥꯔꯣꯏ ꯋꯥꯡꯈꯠꯄꯁꯨ ꯌꯥꯔꯣꯏ ꯑꯗꯨꯒꯤꯗꯃꯛꯇ ꯄꯂꯦꯝꯅꯤꯃꯥꯅ ꯑꯩꯒꯤ ꯍꯥꯏꯕ ꯋꯥꯈꯜꯗꯣ ꯅꯨꯡꯗ ꯆꯪꯁꯤꯜꯂꯣ ꯄꯥꯟꯗ ꯄꯨꯊꯣꯛꯑꯣ ꯅꯨꯡ ꯄꯥꯟ ꯑꯅꯤꯃꯛꯇ ꯑꯩꯒꯤ ꯏꯃꯨꯡ ꯑꯩꯒꯤ ꯏꯪꯈꯣꯜ ꯑꯩꯒꯤ ꯂꯩꯀꯥꯏ ꯑꯩꯒꯤ ꯂꯩꯄꯥꯛ ꯑꯩꯒꯤ ꯃꯥꯂꯦꯝ ꯑꯩꯒꯤ ꯇꯥꯏꯕꯪ ꯃꯊꯪ ꯆꯥꯎꯊꯣꯛꯑꯣ ꯑꯗꯨꯒꯤ ꯄꯔꯝꯗꯣ ꯂꯥꯛꯑꯕ ꯃꯇꯝꯗ ꯑꯏꯪꯕ ꯑꯇꯞꯄꯗꯨꯗꯤ ꯃꯁꯥꯅ ꯑꯗꯨꯝ ꯂꯥꯛꯆꯒꯗꯕꯅꯤ ꯃꯥꯂꯪꯕꯅ ꯍꯨꯝꯃꯛꯄꯗ ꯑꯏꯪꯕ ꯑꯇꯞꯄ ꯌꯥꯎꯔꯛꯄꯒꯨꯝ ꯎꯔꯤ ꯎꯄꯥꯟ ꯅꯤꯡꯊꯤꯅ ꯍꯧꯕ ꯂꯩꯔꯥꯡ ꯅꯤꯡꯊꯤꯅ ꯁꯥꯠꯄ ꯂꯣꯏꯕꯤ ꯆꯤꯡꯃꯥꯏ ꯊꯟꯅ ꯀꯨꯡꯅ ꯍꯧꯕ ꯇꯂꯥ ꯄꯥꯃꯦꯟ ꯑꯆꯧꯕ ꯃꯔꯛꯇ ꯌꯥꯡꯒꯣꯏꯕ ꯃꯥꯂꯪ ꯄꯟꯊꯧ ꯏꯄꯥꯅ ꯈꯣꯡꯗꯣꯏꯔꯛꯄꯗ ꯑꯏꯪꯕ ꯄꯨꯔꯛꯄ ꯍꯥꯏꯕꯗꯨꯗꯤ ꯃꯍꯧꯁꯥꯅꯤ ꯑꯗꯨꯒꯤꯗꯃꯛꯇ ꯑꯩꯅ ꯁꯦꯝ ꯁꯥꯗꯨꯅ ꯂꯩꯕ ꯃꯊꯧ ꯇꯥꯏ
ꯀꯔꯤꯒꯨꯝꯕ ꯑꯃꯠꯇ ꯂꯩꯇꯕ ꯎꯁꯨ ꯍꯧꯗꯕ ꯋꯥꯁꯨ ꯍꯧꯗꯕ ꯅꯥꯄꯤꯁꯨ ꯍꯧꯗ꯭ꯔꯕ ꯃꯇꯝ ꯑꯏꯪꯕ ꯅꯨꯡꯁꯤꯠ ꯂꯥꯛꯑꯣ ꯑꯏꯪꯕ ꯅꯨꯡꯁꯤꯠ ꯂꯥꯛꯄꯤꯌꯣ ꯍꯥꯏꯔꯒꯅ ꯈꯣꯏꯌꯨꯝ ꯂꯩꯇꯥꯏꯅꯔꯒꯁꯨ ꯌꯥꯔꯣꯏꯌꯦ ꯌꯥꯋꯥ ꯂꯤꯔꯣꯟ ꯂꯤꯁꯤꯡ ꯁꯨꯕꯗꯁꯨ ꯌꯥꯔꯣꯏꯌꯦ ꯀꯅꯥꯅ ꯇꯧꯒꯗꯕꯅꯣ ꯑꯩꯅ ꯇꯧꯒꯗꯕꯅꯦ ꯑꯩ ꯆꯣꯡꯊꯣꯛꯀꯗꯕꯅꯦ ꯑꯩ ꯂꯦꯞꯀꯗꯕꯅꯦ ꯑꯩꯅ ꯂꯦꯞꯄ ꯃꯇꯝꯗ ꯑꯩ ꯀꯣꯏ ꯂꯥꯛꯀꯅꯤ ꯌꯥꯋꯥ ꯄꯥꯔꯝꯕꯁꯦ ꯄꯂꯦꯝ ꯏꯃꯥꯅ ꯇꯝꯕꯤꯕꯅꯦ ꯄꯂꯦꯝ ꯄꯟꯊꯧ ꯏꯄꯥꯅ ꯇꯥꯛꯄꯤꯕ ꯌꯥꯋꯥꯅꯦ ꯃꯁꯤ ꯂꯩꯄꯥꯛ ꯃꯤꯌꯥꯝ ꯃꯥꯡꯗ ꯀꯔꯤꯁꯨ ꯈꯪꯖꯗ꯭ꯔꯕ ꯀꯔꯤꯁꯨ ꯍꯩꯇꯕ ꯇꯥꯏꯕꯪ ꯑꯣꯏꯕ ꯑꯄꯪꯕ ꯑꯩꯅ ꯄꯂꯦꯝ ꯏꯃꯥꯒꯤ ꯄꯟꯊꯧ ꯏꯄꯥꯒꯤ ꯈꯣꯏꯌꯨꯝ ꯂꯥꯏꯔꯣꯟ ꯈꯣꯏꯊꯨꯝꯕꯕꯨ ꯂꯩꯄꯥꯛ ꯃꯤꯌꯥꯝ ꯃꯥꯡꯗ ꯊꯦꯜꯂꯗꯅ ꯃꯌꯥꯝ ꯄꯨꯝꯅꯃꯛ ꯄꯨꯟꯅ ꯆꯤꯟꯗꯝꯃꯤꯟꯅꯁꯦ ꯍꯥꯏꯗꯅ ꯋꯥꯌꯦꯟꯖꯕꯅꯦ ꯄꯥꯎꯗꯝꯖꯕꯅꯦ ꯌꯥꯋꯥ ꯋꯥꯍꯩ ꯌꯦꯟꯕꯅꯤ ꯏꯇꯤꯛ ꯑꯣꯏꯕ ꯅꯠꯇꯦ ꯄꯂꯦꯝ ꯄꯥꯈꯣꯟ ꯆꯠꯆꯕꯅꯦ ꯄꯟꯊꯧ ꯊꯧꯗꯥ ꯏꯜꯂꯛꯄꯅꯦ ꯃꯁꯤꯗ ꯃꯁꯤ ꯌꯥꯋꯥ ꯋꯥꯍꯩ ꯈꯔꯁꯤꯕꯨ ꯏꯪꯅ ꯆꯤꯛꯅ ꯇꯥꯕꯤꯔꯤꯕ ꯃꯌꯥꯝ ꯄꯨꯝꯅꯃꯛꯄꯨ ꯂꯩꯄꯥꯛ ꯃꯌꯥꯝ ꯄꯨꯝꯅꯃꯛꯄꯨ ꯁꯂꯥꯏꯀꯣꯟꯒꯤ ꯃꯥꯏꯀꯩꯗꯒꯤ ꯑꯔꯣꯏꯕ ꯑꯣꯏꯅ ꯉꯁꯤꯒꯤ ꯑꯣꯏꯅ ꯑꯃꯨꯛ ꯈꯨꯕꯥꯛ ꯆꯥꯡꯖꯧ ꯇꯔꯥꯂꯣꯟꯒꯤꯗꯨ ꯀꯥꯏꯗ ꯂꯩꯁꯤꯡꯅ ꯄꯨꯅꯦꯝꯖꯩꯌꯦ ꯄꯂꯦꯝ ꯄꯟꯊꯧꯅ ꯌꯥꯏꯐꯔꯦ ꯍꯩ ꯍꯌꯥ ꯄꯂꯦꯝ ꯄꯟꯊꯧꯅ ꯌꯥꯏꯐꯔꯦ ꯍꯩ ꯍꯌꯥ ꯍꯩ